ꯅꯪꯉꯣꯟꯗ ꯊꯤꯡꯖꯤꯟꯕꯒꯤ ꯄꯋꯥꯔꯁꯦ ꯄꯤ ꯇꯥꯔꯒꯗꯤ ꯀꯔꯤ ꯊꯤꯡꯖꯤꯟꯒꯅꯤ? ꯅꯨꯄꯤ ꯑꯅꯤ ꯂꯣꯟꯕ ꯌꯥꯔꯣꯏꯅ ꯊꯤꯡꯖꯤꯟꯅꯤ ꯑꯩꯗꯤ꯫ ꯑꯣꯀꯦ, ꯅꯨꯄꯤ ꯑꯅꯤ ꯂꯣꯟꯕ ꯌꯥꯔꯣꯏ꯫ ꯀꯔꯤ ꯃꯔꯝꯒꯤꯅꯣ ꯍꯥꯏꯔꯣ ꯈꯤꯇꯪ, ꯅꯪꯅ ꯄꯦꯟꯖꯗꯕꯗꯣ꯫ ꯍꯥꯏꯕꯗꯤ ꯑꯩꯈꯣꯏ ꯅꯨꯄꯤꯁꯤꯡꯁꯤꯁꯨꯀꯣ, ꯀꯩꯒꯨꯝꯕ DGPꯁꯦ ꯑꯩꯉꯣꯟꯗ ꯄꯤꯕ ꯇꯥꯔꯒꯗꯤ ꯐꯣꯔꯁꯇꯤ ꯈꯔ ꯇꯧꯔꯅꯤ꯫ ꯑꯣꯀꯦ꯫ ꯑꯩꯅ꯫ ꯑꯣꯀꯦ꯫ ꯑꯃꯨꯕꯗ ꯃꯨꯊꯤ ꯍꯥꯏꯔꯤꯕꯉꯩꯁꯦ ꯍꯥꯏꯒꯅꯨ ꯍꯥꯏꯅꯦꯕ ꯑꯩꯅ꯫ ꯌꯦꯁ꯫ ꯑꯉꯧꯕ ꯃꯤꯁꯦ ꯃꯨꯊꯤ ꯍꯥꯏꯌꯨ ꯍꯥꯏꯅꯦ, ꯐꯣꯔꯁ ꯇꯧꯔꯅꯦꯕ ꯑꯩꯅ꯫ ꯑꯣꯀꯦ꯫ ꯑꯉꯧꯕ ꯃꯤꯁꯤꯗꯅ ꯃꯨꯊꯤ ꯀꯧꯍꯜꯂꯅꯤꯀꯣ꯫ ꯑꯃꯨꯕ ꯃꯤꯁꯤꯗꯅ ꯁꯛ ꯐꯖꯕ ꯑꯣꯏꯅ ꯍꯥꯏꯍꯜꯂꯅꯤ, ꯐꯣꯔꯁ ꯈꯔ ꯇꯧꯔꯅꯤ ꯍꯥꯏꯇꯥꯔꯦꯅꯦ꯫ ꯑꯣꯀꯦ꯫ ꯃꯣꯅꯤꯀꯥ, ꯅꯪꯅ ꯂꯟꯆꯦꯟꯕꯗ ꯌꯥꯝ ꯇꯥꯊꯤ ꯇꯥꯑꯣꯏꯅ ꯇꯧꯕꯤꯔꯤꯕ, ꯀꯣ, ꯅꯪꯅ ꯈꯔ ꯉꯝꯇꯛ ꯆꯠꯂꯤꯕ ꯍꯥꯏꯇꯥꯔꯦ, ꯌꯥꯝꯅ ꯈꯤꯇꯪ ꯅꯪꯅ ꯃꯉꯣꯟꯗ ꯑꯣꯠꯄꯤꯕꯒꯤ ꯅꯩꯕꯤꯕꯒꯤ ꯃꯑꯣꯡ ꯑꯃ ꯍꯥꯏꯐꯦꯠ ꯍꯥꯏꯐꯦꯠ ꯂꯧꯔꯤꯁꯦ, ꯃꯍꯥꯛꯀꯤ ꯃꯨꯕ ꯉꯧꯕꯒ ꯃꯔꯤ ꯂꯩꯅꯗꯕ꯭ꯔꯥ? ꯀꯩ ꯈꯤꯇꯪ ꯍꯥꯏꯕꯤꯌꯨ꯫ ꯀꯩꯁꯨ ꯀꯥꯏꯗꯦ꯫ ꯅꯠꯇꯦ, ꯐ꯭ꯔꯤꯂꯤ ꯍꯥꯏꯌꯨꯀꯣ, ꯁꯨꯝ ꯐꯥꯒꯤ ꯇꯧꯅꯩꯅꯦ ꯁꯤꯗꯤ꯫ ꯂꯟꯆꯦꯟꯕ, ꯅꯪ ꯃꯇꯦꯡ ꯄꯥꯡꯕꯤꯒꯅꯤ꯫ ꯍꯥꯏꯌꯨ, ꯍꯥꯏꯌꯨ꯫ ꯍꯥꯏꯌꯨ, ꯑꯦꯅꯤꯊꯤꯡ ꯅꯪꯅ ꯍꯥꯏꯅꯤꯡꯕ꯫ ꯍꯜꯂꯣ꯫ ꯑꯍꯥꯟꯕꯗ ꯁꯤꯗ ꯃꯅꯤꯄꯨꯔꯒꯤ ꯁꯛꯅꯥꯏꯔꯕ ꯃꯌꯥꯝꯒꯤ ꯃꯔꯛꯇ ꯀꯩꯁꯨ ꯂꯩꯇꯕ ꯑꯩꯅ ꯐꯝꯖꯕꯁꯦ ꯇꯁꯦꯡꯅ ꯏꯀꯥꯏꯕꯁꯨ ꯐꯥꯎꯖꯩ, ꯌꯥꯝꯅ ꯀꯤꯕꯁꯨ ꯄꯥꯈꯠꯄꯁꯨ ꯐꯥꯎꯖꯩ꯫ ꯍꯣꯔꯦꯟ ꯄꯨꯔꯥ ꯅꯨꯡꯒ ꯌꯦꯔꯨꯝꯒ ꯌꯩꯒꯥꯏꯅꯕꯒꯤ ꯃꯑꯣꯡꯗꯅꯦ ꯇꯧꯔꯛꯀꯗꯣꯏꯁꯦ꯫ ꯄꯨꯔꯥ ꯑꯩꯈꯣꯏ ꯀꯝꯇ ꯈꯨꯝꯐꯝ ꯂꯩꯇꯕꯗꯣ꯫ ꯇꯁꯦꯡꯃꯛꯀꯤꯗꯤ ꯑꯩ ꯏꯆꯜꯅꯦ, ꯏꯆꯜ ꯃꯣꯅꯤꯀꯥꯁꯦ ꯉꯥꯡꯕꯗꯤ ꯀꯌꯥ ꯍꯩꯖꯗꯕꯅꯦ, ꯃꯥ ꯏꯇꯞ ꯇꯞꯆꯕ, ꯏꯄꯪ ꯄꯪꯖꯕꯅꯦꯕ, ꯏꯆꯝ ꯆꯝꯖꯕꯅꯦ꯫ ꯑꯗꯨꯅ ꯑꯩꯅ ꯁꯨꯝ ꯚꯤꯗꯤꯑꯣ ꯑꯩꯈꯣꯏ ꯅꯝꯕꯁꯦ ꯁꯨꯃꯥꯏꯅ ꯇꯧꯔꯒ ꯅꯝꯁꯤ, ꯃꯌꯥꯝ ꯉꯥꯏꯍꯥꯛ ꯑꯦꯟꯇꯔꯇꯦꯟ ꯇꯧꯕ ꯈꯣꯠꯄꯅ ꯇꯧꯔꯒ ꯄꯨꯟꯅ ꯇꯧꯔꯒ ꯅꯝꯃꯤꯟꯅꯕꯅꯦꯕ꯫ ꯑꯗꯨ ꯇꯁꯦꯡꯃꯛꯀꯤꯗꯤ ꯑꯩꯒꯤ ꯃꯨꯕꯒꯤ ꯇꯧꯖꯕꯁꯦ, ꯍꯣꯏ, ꯑꯩꯈꯣꯏ ꯁꯣꯁꯥꯏꯇꯤꯗ ꯇꯧꯅꯩꯁꯦ, ꯑꯩ ꯅꯨꯡꯁꯤꯕꯤꯕ ꯃꯤꯅ ꯑꯩꯕꯨ ꯂꯛꯅꯕꯤꯕꯅꯦꯕ꯫ ꯍꯥꯏꯗꯤ ꯅꯨꯡꯁꯤꯕꯤꯗꯕ, ꯈꯪꯕꯤꯗꯕ ꯃꯤ ꯑꯝꯗ ꯑꯩꯈꯣꯏꯅ ꯂꯛꯅꯔꯨ ꯌꯥꯗꯦ, ꯐꯨꯅꯗꯅ ꯁꯤꯟꯅꯗꯣꯏꯅꯦꯕ, ꯃꯨꯏꯒꯥꯏ ꯃꯨꯊꯤꯒ ꯍꯥꯏꯔꯨꯔꯒꯗꯤ꯫ ꯑꯗꯣ ꯑꯩꯕꯨ ꯅꯨꯡꯁꯤꯕꯤꯕꯒꯤ, ꯑꯩꯕꯨ ꯈꯪꯕꯤꯕꯒꯤ, ꯈꯪꯅꯕ ꯆꯥꯟꯅꯕ ꯃꯤꯗꯨꯅ ꯑꯩꯉꯣꯟꯗ ꯂꯛꯅꯕꯤꯕꯅꯦꯕꯀꯣ꯫ ꯑꯩꯈꯣꯏꯅꯅꯦ, ꯋꯥꯔꯤ ꯑꯝꯇꯪ ꯍꯥꯏꯖꯒꯦꯕ꯫ ꯑꯩꯈꯣꯏꯅ ꯅꯨꯡꯁꯥ ꯌꯥꯝ ꯁꯥꯔꯦ, ꯐꯨꯔꯤꯠ ꯑꯝꯇꯪ ꯂꯤꯠꯁꯟꯒꯦꯒ ꯍꯥꯏꯔꯒꯗꯤꯀꯣ, "ꯑꯁ, ꯅꯪ ꯉꯧꯁꯨ ꯉꯧꯊꯣꯔꯛꯑꯔꯣꯏꯗꯕꯗ"ꯒ ꯍꯥꯏꯕ꯫ ꯑꯉꯧꯕ ꯃꯤ ꯑꯃꯅ "ꯑꯁ, ꯅꯨꯡꯁꯥ ꯌꯥꯝ ꯁꯥꯏ, ꯐꯨꯔꯤꯠ ꯑꯝꯇꯪ ꯂꯤꯠꯁꯜꯂꯛꯀꯦ" ꯍꯥꯏꯔꯗꯤ ꯀꯩꯝ ꯍꯥꯏꯗꯦꯕ꯫ ꯑꯗꯨꯒ ꯅꯨꯡꯁꯥ ꯊꯣꯛꯇꯣꯔꯦ, ꯁꯟꯁꯀ꯭ꯔꯤꯟ ꯑꯝꯇ ꯇꯩꯒꯦꯅ ꯑꯉꯧꯕ ꯃꯤꯅ ꯍꯥꯏꯕꯗꯗꯤ ꯀꯩꯝ ꯍꯥꯏꯅꯗꯦꯕ꯫ ꯑꯗꯨꯕꯨ ꯑꯩꯈꯣꯏꯅ ꯍꯦꯛ ꯍꯥꯏꯔꯨꯔꯕ, "ꯅꯪ ꯁꯟꯁꯀ꯭ꯔꯤꯟ ꯐꯅꯌꯥꯝ ꯇꯩꯔꯁꯨ ꯏꯕꯨꯡꯉꯣ, ꯅꯪ ꯉꯧꯊꯣꯔꯛꯑꯔꯣꯏꯅꯦ"ꯅ ꯍꯥꯏꯕ꯫ ꯑꯗꯒꯤꯗꯤ ꯑꯃꯨꯛ ꯁꯤꯗꯁꯨ ꯂꯣꯏꯗ꯭ꯔꯤꯕ꯫ ꯑꯗꯒꯤꯗꯤ ꯑꯩꯈꯣꯏꯅꯒ ꯉꯥꯏꯍꯥꯛꯇꯪ ꯀꯥꯆꯤꯟ ꯑꯝꯗ ꯉꯥꯏꯍꯥꯛꯇꯪ ꯐꯝꯃꯒ ꯂꯩꯖꯕꯁꯦ, ꯋꯥꯈꯜ ꯅꯨꯡꯉꯥꯏꯇꯕꯒꯤ ꯉꯥꯏꯍꯥꯛꯇꯪꯒ ꯐꯝꯃ ꯂꯩꯖꯕꯁꯦ, ꯑꯉꯧꯕ ꯃꯤ ꯑꯃꯅ ꯐꯝꯃꯒ ꯂꯩꯔꯝꯃꯣꯕ, ꯀꯔꯤꯝꯇ ꯍꯥꯏꯔꯣꯏ, "ꯅꯪ ꯀꯩꯗꯧꯔꯒꯦ, ꯋꯥꯈꯜ ꯅꯨꯡꯉꯥꯏꯇ꯭ꯔꯕꯣ?" ꯀꯥꯏ ꯍꯪꯅꯦꯕ꯫ ꯑꯗꯨꯕꯨ ꯑꯩꯈꯣꯏꯅ ꯐꯝꯃ ꯂꯩꯔꯝꯕꯁꯤꯗꯤ ꯆꯪꯁꯤꯜꯂꯛꯑꯒ, "ꯅꯪ ꯀꯗꯥꯏ ꯆꯠꯈ꯭ꯔꯒꯦꯅꯦ? ꯀꯥꯆꯤꯟꯗꯒ ꯂꯩꯔꯦ, ꯃꯨꯒ ꯃꯨꯔꯦ, ꯑꯝꯇ ꯎꯗ꯭ꯔꯦꯅꯦ" ꯀꯥꯏꯅꯒ꯫ ꯑꯗꯩ ꯃꯩ ꯃꯨꯊꯠꯂꯒ, "ꯅꯪ ꯊꯤ ꯁꯥꯟꯅꯁꯤꯔ ꯈꯪꯗꯦ, ꯉꯁꯤꯗꯤ ꯊꯕꯛ ꯂꯩꯇꯦ" ꯀꯥꯏ ꯑꯗꯨꯃꯥꯏꯅ ꯇꯧꯕꯒꯨꯝꯕ꯫ ꯇꯧꯕꯨꯗꯤ ꯅꯨꯡꯁꯤꯕꯒꯤ ꯂꯛꯅꯕꯤꯔꯤꯅꯤ, ꯑꯗꯨ ꯑꯣꯏ ꯇꯥꯔꯒꯁꯨ ꯌꯥꯝ ꯊꯤ ꯅꯨꯡꯉꯥꯏꯖꯩ꯫ ꯑꯗꯨꯅ ꯁꯨꯝ ꯃꯌꯥꯝꯗ ꯑꯩꯅ ꯁꯨꯝ, ꯑꯗꯨꯅ ꯑꯩꯉꯣꯟꯗ ꯊꯦꯡꯅꯔꯤꯕ ꯀꯩꯅꯣ ꯃꯌꯥꯝꯗꯣ, ꯃꯌꯥꯝꯗ ꯅꯣꯛꯅꯤꯡꯉꯤꯗꯅ ꯑꯗꯨꯝ ꯁꯨꯃꯥꯏꯅ ꯃꯨꯕꯒꯤ ꯃꯇꯥꯡꯗ ꯇꯧꯕ ꯈꯣꯠꯄꯒꯁꯦ꯫ ꯑꯗꯨꯅ ꯃꯌꯥꯝꯗ ꯁꯨꯝ ꯑꯦꯟꯇꯔꯇꯦꯟ ꯇꯧꯔꯒ, ꯑꯩꯅ ꯇꯁꯦꯡꯅ ꯄꯥꯝꯖꯕꯗꯤ ꯑꯩꯒꯤ ꯚꯤꯗꯤꯑꯣꯁꯤꯗꯒꯤ ꯀꯥꯟꯅꯕ ꯄꯤꯕꯁꯨ ꯄꯥꯝꯖꯩꯌꯦꯕ꯫ ꯑꯩꯅ ꯁꯝꯅ ꯍꯥꯏꯔꯕꯗ ꯑꯦꯗꯚꯔꯇꯥꯏꯁꯀꯨꯝꯕ, ꯄ꯭ꯔꯣꯃꯣꯠꯀꯨꯝꯕ ꯇꯧꯔꯤꯁꯦ ꯀꯅꯥꯒꯨꯝꯕ ꯑꯩꯈꯣꯏꯒꯤ ꯏꯔꯩꯆꯥ ꯃꯌꯥꯝꯅ ꯀꯔꯕꯥꯔ ꯇꯧꯖꯔꯤꯕ, ꯕꯤꯖꯤꯅꯦꯁ ꯑꯃ ꯇꯧꯖꯔꯤꯕꯁꯤꯡꯗꯗꯤ ꯇꯁꯦꯡꯅ ꯑꯩꯅ ꯀꯥꯟꯅꯕ ꯑꯃ ꯄꯤꯗꯣꯏꯅꯦ꯫ ꯑꯩꯈꯣꯏꯒꯤ ꯚꯤꯗꯤꯑꯣꯁꯦ ꯌꯦꯡꯕꯤꯔꯛꯄꯗ ꯃꯥꯒꯤꯁꯨ ꯄꯣꯠ ꯑꯃ, ꯁꯝꯅ ꯍꯥꯏꯔꯕꯗ ꯏꯁꯤꯡꯁꯦ ꯌꯣꯟꯗꯣꯔꯦ, ꯏꯁꯤꯡꯁꯦ ꯃꯥꯒꯤ ꯑꯩꯈꯣꯏ ꯚ꯭ꯌꯨꯗꯨꯗ ꯌꯦꯡꯉꯛꯑꯕꯅꯤꯅ ꯏꯁꯤꯡꯁꯦ ꯂꯩꯈꯤꯗꯣꯏꯅꯦ, ꯃꯉꯣꯟꯗꯗꯤ ꯀꯥꯟꯅꯕꯅꯦꯕ ꯑꯣꯏꯍꯧꯔꯤꯁꯦ꯫ ꯑꯗꯨꯒ ꯄꯣꯠ ꯍꯣꯡꯅ ꯌꯣꯜꯂꯛꯄꯒꯤꯁꯨ ꯑꯩꯈꯣꯏꯒꯤ ꯄ꯭ꯔꯖꯥ ꯃꯌꯥꯝꯗꯁꯨ ꯀꯥꯟꯅꯕ ꯑꯃꯁꯨ ꯂꯩꯔꯦꯀꯣ꯫ ꯑꯗꯨꯃꯥꯏꯅ ꯇꯁꯦꯡꯅ ꯑꯩꯈꯣꯏ ꯚꯤꯗꯤꯑꯣꯗꯩꯗꯤ ꯀꯥꯟꯅꯕꯁꯦ ꯄꯤꯅꯤꯡꯕꯒꯤ ꯋꯥꯈꯜꯂꯣꯟꯗꯒꯤ ꯑꯩꯒꯤ ꯃꯨꯕꯁꯦ ꯂꯧꯊꯣꯛꯑꯒ ꯑꯩꯅ ꯃꯌꯥꯝꯗꯁꯨ ꯁꯨꯝ ꯑꯦꯟꯇꯔꯇꯦꯟ ꯇꯧꯕꯅ ꯑꯗꯨꯒꯤ ꯃꯇꯥꯡꯗ ꯁꯦꯝꯖꯈꯤꯕꯅꯦ꯫ ꯑꯣꯀꯦ, ꯑꯗꯣ ꯁꯦꯡꯅ ꯈꯪꯉꯦꯀꯣ, ꯃꯨꯕꯒꯤꯗꯃꯛꯇ ꯆꯩꯅꯥ ꯑꯃꯗꯤ ꯃꯩꯆꯥꯛ ꯃꯌꯥꯝ ꯑꯃꯗꯤ ꯏꯅꯥꯎꯗꯣ ꯐꯥꯎꯔꯤ ꯍꯥꯏꯕꯁꯤꯃꯗꯤ, ꯁꯤꯃꯗꯤ ꯀꯛꯄ ꯌꯥꯔꯔꯣꯏ꯫ ꯑꯗꯨꯒꯤꯗꯃꯛꯇ ꯅꯨꯡꯉꯥꯏꯇꯕꯗꯣ ꯁꯔꯨꯛ ꯌꯥꯖꯔꯤ꯫ ꯑꯗꯨꯒ ꯂꯟꯆꯦꯟꯕ, ꯌꯥꯝꯅ ꯑꯩꯈꯣꯏꯒꯤ ꯅꯪꯉꯣꯟꯗ ꯍꯥꯏꯇꯥꯔꯦ, do you have any girlfriend? ꯅꯠꯇꯦ, ꯃꯃꯤꯡ ꯍꯪꯉꯣꯏ, ꯂꯩꯕ꯭ꯔꯥ ꯁꯤꯅꯤ꯫ ꯅꯠꯇꯦ, ꯑꯩ ꯀꯩꯅꯣꯝꯇꯪ ꯍꯥꯏꯔꯛꯀꯦ ꯇꯧꯕꯅꯤꯀꯣ꯫ ꯂꯩꯔꯗꯤ ꯂꯩ ꯍꯦꯛꯇ ꯍꯥꯏꯗꯣꯛꯑꯣ, ꯅꯠꯇ꯭ꯔ ꯅꯪ ꯆꯥꯟꯁ ꯃꯥꯡꯅꯦꯅ ꯈꯜꯂꯤꯔꯥ? ꯑꯗꯣ ꯑꯩ ꯆꯥꯟꯁ ꯃꯥꯡꯅꯦꯅ ꯈꯜꯂꯒ ꯕ꯭ꯔꯦꯛ ꯑꯞ ꯇꯧꯈ꯭ꯔꯦ ꯍꯥꯏꯔ ꯂꯣꯏꯔꯦ꯫ ꯁꯤꯒꯤꯁꯦ ꯑꯩꯅ ꯁꯦꯀ꯭ꯔꯦꯠ ꯑꯣꯏꯅ ꯈꯤꯇꯪ ꯊꯝꯅꯤꯡꯕ ꯍꯥꯏꯇꯥꯔꯦ꯫ ꯊꯝꯃꯣ ꯑꯗꯨꯗꯤꯀꯣ꯫ ꯑꯗꯨꯗꯤ ꯑꯩꯅ ꯍꯥꯏꯅꯤꯡꯉꯤꯁꯦ ꯑꯇꯩ ꯅꯠꯇꯦꯗ꯫ ꯅꯪꯒꯤ ꯃꯨꯕ ꯉꯧꯕꯒ ꯃꯔꯤ ꯂꯩꯅꯕ ꯃꯤꯁꯦ ꯑꯗꯨ ꯈꯛꯇꯅꯤ ꯍꯥꯏꯕꯅꯤ꯫ ꯂꯩ ꯇꯥꯔꯒꯗꯤ ꯅꯪ ꯀꯔꯤꯝ ꯋꯥꯔꯨꯔꯅꯨ, ꯁꯤ ꯍꯥꯏꯒꯦ ꯇꯧꯕꯅꯦ꯫ ꯂꯟꯆꯦꯟꯕ, ꯆꯥꯎꯕꯒꯤ ꯂꯥꯏꯕꯛꯁꯤ ꯀꯔꯤ ꯀꯔꯤ ꯊꯣꯛꯄ ꯌꯥꯎꯋꯤ ꯏꯁꯥꯗ? ꯉꯁꯥꯏ ꯍꯥꯏꯈ꯭ꯔꯤ ꯃꯌꯥꯝꯁꯤꯗ꯫ ꯃꯥꯅꯦ, ꯑꯁꯦꯡꯕꯅꯦ꯫ ꯑꯩꯈꯣꯏꯅ ꯍꯦꯛ ꯈꯟꯖꯔꯨꯕꯒ ꯇꯧꯊꯣꯔꯛꯄꯒ ꯂꯣꯏꯅꯃꯛ ꯇꯥꯏꯑꯣꯟꯅꯕꯒꯨꯝꯕ ꯃꯌꯥꯝ ꯌꯥꯎꯋꯦꯕꯀꯣ꯫ ꯑꯗꯨꯝ ꯑꯩ ꯄꯨꯟꯁꯤꯗꯁꯨ ꯃꯌꯥꯝ ꯊꯣꯛꯇꯤ ꯊꯣꯛꯑꯦ꯫ ꯍꯥꯏ, ꯈꯔ ꯄꯟꯁꯤꯅꯦ꯫ ꯌꯥꯝꯅ ꯆꯝꯕ, ꯑꯁꯦꯡꯕ ꯑꯩꯈꯣꯏꯒꯤ ꯄꯨꯟꯁꯤꯒꯤ ꯃꯁꯛꯇꯨ ꯎꯠꯅꯕ ꯍꯣꯠꯅꯖꯩ ꯉꯁꯤꯗꯤ꯫ ꯏꯀꯥꯏꯕ ꯌꯥꯎꯕ꯭ꯔꯥ? ꯍꯥꯏꯒꯦ, ꯀꯩꯝ ꯏꯀꯥꯏꯗꯦ, ꯑꯗꯨꯝ ꯍꯥꯏꯒꯦ꯫ ꯉꯁꯥꯏ ꯈꯣꯡꯒ꯭ꯔꯥꯎ ꯁꯦꯒꯥꯏꯕ ꯌꯥꯎꯕ꯭ꯔꯥ ꯁꯝꯕꯜ ꯀꯥꯟꯕꯗ? ꯑꯗꯨꯃꯛꯇꯤ ꯌꯥꯎꯗꯦ, ꯑꯗꯨ ꯅꯠꯇꯕ꯫ ꯑꯗꯨꯒ ꯍꯥꯏꯔꯞ ꯃꯥꯟꯅꯕ ꯑꯃ꯫ ꯑꯩꯈꯣꯏꯅ ꯁꯝꯅ ꯍꯥꯏꯔꯕꯗ ꯑꯩꯅ ꯄꯥꯝꯖꯕ ꯅꯨꯄꯤꯒ ꯊꯦꯡꯅꯕꯁꯦꯀꯣ, ꯁꯛꯀ ꯈꯤꯇꯪ ꯃꯁꯥꯒ ꯅꯥꯜꯂꯤꯀꯥꯟꯗ ꯊꯦꯡꯅꯅꯤꯡꯕꯒ ꯌꯥꯎꯋꯦꯕꯀꯣ꯫ ꯑꯣꯀꯦ꯫ ꯑꯗꯣ ꯀꯗꯥꯏꯗꯩꯅꯣ ꯑꯩꯅꯒ ꯊꯕꯛ ꯁꯨꯕꯒ ꯋꯥꯅ ꯆꯠꯂꯤꯉꯩꯗꯒꯨꯝꯕ ꯊꯦꯡꯅꯕꯒꯨꯝꯕ꯫ ꯑꯣꯀꯦ꯫ ꯑꯗꯩꯗꯤ ꯗꯦꯂꯤꯚꯔꯤ ꯑꯗꯨꯝ ꯑꯩ ꯑꯗꯨꯝ ꯆꯠꯆꯩꯕ, ꯑꯗꯨꯝ ꯑꯩ ꯀꯔꯕꯥꯔ ꯃꯆꯥ ꯃꯆꯥ ꯈꯔ ꯇꯧꯖꯩꯕꯀꯣ꯫ ꯑꯗꯨꯒꯁꯦ ꯑꯩꯅ ꯂꯣꯏ ꯉꯝꯅꯕ ꯇꯧꯖꯕꯅꯤꯅ ꯑꯗꯨꯃꯥꯏꯅꯒ ꯆꯠꯂ ꯏꯃꯣꯠꯀ ꯃꯣꯠꯂꯤꯉꯩꯗ ꯇꯧꯕꯒꯨꯝꯕ, ꯑꯗꯩꯗꯤ ꯑꯁ, ꯑꯩꯅ ꯂꯤꯠꯂꯤꯕ ꯐꯨꯔꯤꯠꯁꯦ ꯍꯣꯕꯦ ꯍꯣꯕꯦꯒ ꯇꯧꯔ ꯂꯤꯠꯂꯛꯑꯀꯥꯟꯁꯦ, ꯕꯖꯥꯔꯗꯒ ꯆꯠꯂꯀꯥꯟꯗꯀꯣ, ꯈꯣꯡꯒ꯭ꯔꯥꯎꯁꯦ ꯁꯦꯒꯥꯏꯔ ꯂꯩꯔꯝꯗꯅꯀꯣ, ꯑꯗꯨꯒ ꯑꯗꯨꯃꯥꯏꯅ ꯇꯧꯕꯒ ꯃꯌꯥꯝ ꯌꯥꯎꯋꯦ꯫ ꯑꯣꯀꯦ꯫ ꯑꯗꯨꯝ ꯑꯗꯨꯒꯨꯝꯕ ꯈꯔ ꯑꯗꯣ ꯆꯥꯎꯕꯒꯤ ꯂꯥꯏꯕꯛꯁꯦ ꯑꯩꯈꯣꯏ ꯃꯅꯤꯄꯨꯔꯗ ꯂꯩꯔꯤꯕ ꯃꯤꯗꯜ ꯀ꯭ꯂꯥꯁꯀꯤ ꯄꯥꯈꯪ ꯃꯆꯥ ꯃꯌꯥꯝꯁꯤꯗ ꯊꯣꯛꯄ ꯄꯨꯟꯁꯤꯒꯤ ꯁꯔꯨꯛ ꯑꯃꯅꯦꯅ ꯑꯩꯈꯣꯏ ꯑꯗꯨꯝ ꯎꯕ ꯌꯥꯏꯀꯣ꯫ ꯂꯟꯆꯦꯟꯕ, ꯂꯥꯁ ꯀꯣꯏꯁꯟ ꯑꯝꯇ ꯍꯪꯖꯒꯦꯀꯣ꯫ ꯇꯥꯏꯕꯪꯗꯁꯨ ꯃꯤꯅ ꯌꯥꯝ ꯁꯤꯊꯔꯦ ꯍꯥꯏꯔꯦꯀꯣ, ꯏꯅꯥꯎ꯫ ꯑꯗꯨ ꯑꯩ ꯑꯗꯨꯗ ꯀꯔꯤꯝꯇ ꯄꯦꯟꯕ ꯄꯣꯛꯇꯦ, ꯏꯅꯥꯎ, ꯌꯥꯝ ꯅꯨꯡꯉꯥꯏꯇꯦ꯫ ꯑꯗꯨ ꯁꯣꯁꯤꯌꯦꯜ ꯃꯦꯗꯤꯌꯥꯗꯗꯤ ꯁꯤꯊꯕ ꯌꯥꯎꯕ꯭ꯔꯥ? ꯌꯥꯎꯔꯒꯗꯤ ꯀꯃꯥꯏ ꯍꯦꯟꯗꯜ ꯇꯧꯕꯤ? ꯀꯔꯤ ꯀꯔꯤ ꯄꯦꯟꯗꯕ ꯊꯧꯗꯣꯛꯁꯤꯡ ꯌꯥꯎꯏ? ꯀꯃꯥꯏ ꯎꯕꯤ? ꯍꯣꯏ, ꯁꯣꯁꯤꯌꯦꯜ ꯃꯦꯗꯤꯌꯥꯗ ꯁꯨꯃꯥꯏꯅ ꯊꯣꯛꯂꯛꯑꯕꯅꯤꯅ ꯃꯌꯥꯝꯁꯦ ꯑꯩꯕꯨ ꯅꯨꯡꯁꯤꯕꯤꯕ ꯈꯔ, ꯅꯨꯡꯁꯤꯕꯤꯗꯕ ꯈꯔ ꯂꯣꯏꯅꯃꯛ ꯌꯥꯎꯅꯦꯕꯀꯣ꯫ ꯐꯅ ꯐꯔꯦ ꯍꯥꯏꯔꯤꯕ ꯊꯕꯛ ꯇꯧꯔꯤꯕ, ꯑꯩ XYZ ꯃꯃꯤꯡꯗꯤ ꯄꯟꯖꯔꯣꯏꯒꯦ, ꯑꯐꯕ ꯂꯩꯕꯥꯛꯀꯤ ꯑꯐꯕ ꯊꯕꯛ ꯇꯧꯔꯤꯕ ꯃꯥꯐꯥꯎꯗ ꯍꯦꯇꯔꯁ ꯊꯣꯛꯏꯅꯦꯕ꯫ "ꯑꯦ, ꯅꯪꯗꯤ ꯑꯗꯨ ꯇꯧꯕꯗꯣ, ꯑꯗꯥ ꯇꯧꯕꯗꯣꯅ" ꯊꯣꯛꯏꯅꯦꯕ꯫ ꯑꯗꯣ ꯑꯩꯈꯣꯏ ꯀꯩꯁꯨ ꯂꯩꯇꯕ ꯑꯩꯈꯣꯏꯗꯗꯤ ꯀꯩꯗꯧꯕ ꯌꯥꯎꯔꯣꯏꯗꯣꯏꯅꯣ? ꯃꯌꯥꯝ ꯌꯥꯎꯗꯣꯏꯅꯦ꯫ ꯑꯗꯨꯒ ꯁꯝꯅ ꯍꯥꯏꯔꯕꯗ ꯑꯩꯈꯣꯏꯒꯤ ꯂꯥꯏꯅꯤ ꯍꯥꯏꯅꯔꯤꯕ ꯖꯤꯁꯨꯐꯥꯎꯗ ꯅꯨꯡꯁꯤꯕꯤꯗꯕ ꯃꯤ ꯈꯔ ꯌꯥꯎꯗꯅ ꯄꯥꯡ ꯇꯤꯡꯉ ꯍꯥꯠꯈ꯭ꯔꯤꯗꯨꯅꯤ꯫ ꯑꯣꯀꯦ꯫ ꯅꯨꯡꯁꯤꯕꯤꯗꯕ ꯃꯤ ꯍꯥꯏꯕꯁꯤꯗꯤ ꯑꯗꯨꯝ ꯂꯩꯌꯦꯕ꯫ ꯐꯅ ꯑꯐꯕ ꯊꯕꯛ ꯇꯧꯔꯁꯨ, ꯐꯠꯇꯕ ꯊꯕꯛ ꯇꯧꯔꯁꯨ ꯍꯦꯇꯔꯁꯤꯗꯤ ꯑꯗꯨꯝ ꯂꯩꯌꯦꯕ꯫ ꯑꯗꯣ ꯑꯩꯈꯣꯏ ꯀꯩꯁꯨ ꯂꯩꯇꯕ ꯑꯩꯈꯣꯏꯗꯗꯤ ꯍꯦꯇꯔꯁꯦ ꯑꯗꯨꯝ ꯊꯣꯛꯂꯛꯀꯅꯤ꯫ ꯑꯗꯨ ꯑꯣꯏ ꯇꯥꯔꯒꯁꯨ ꯂꯣꯏꯅꯃꯛ ꯏꯆꯤꯟ ꯏꯅꯥꯎꯅꯤꯅ ꯂꯣꯏ ꯈꯟꯗꯣꯛꯑꯒ ꯀꯩꯝꯇ ꯑꯩ ꯀꯩꯝ ꯈꯨꯝꯗꯦ꯫ ꯑꯗꯨꯝ ꯂꯣꯏ ꯅꯨꯡꯁꯤ ꯍꯥꯏꯇꯥꯔꯦ ꯃꯌꯥꯝ ꯂꯣꯏꯅꯃꯛ꯫ ꯑꯣꯀꯦ, ꯂꯟꯆꯦꯟꯕ, ꯂꯟꯆꯦꯟꯕꯗꯅꯦ, ꯀꯔꯤꯒꯨꯝꯕ ꯂꯟꯆꯦꯟꯕꯅ ꯌꯥꯝ ꯃꯁꯛ ꯐꯖꯕ ꯃꯤ ꯑꯃ ꯍꯥꯏꯇꯥꯔꯦ, ꯗꯥ ꯒꯣꯀꯨꯜꯒꯨꯝꯕ ꯑꯃ ꯑꯣꯏꯔꯝꯃꯕ, ꯑꯗꯨ ꯑꯣꯏꯇꯥꯔꯒꯗꯤ ꯂꯟꯆꯦꯟꯕ ꯀꯩ ꯇꯧꯔꯝꯅꯤ? ꯑꯩꯗꯤ ꯑꯗꯨꯒꯨꯝꯕ ꯃꯤ ꯑꯃꯒ ꯑꯣꯏꯔꯝ ꯇꯥꯔꯒꯗꯤ ꯑꯩ ꯁꯨꯃꯥꯏꯅ ꯇꯧꯅꯤ ꯀꯥꯏꯅ ꯈꯟꯕꯁꯦ ꯀꯩ ꯂꯩꯒꯦꯕ? ꯑꯩ ꯃꯨꯕꯩ ꯚꯤꯗꯤꯑꯣ ꯁꯦꯝꯃꯝꯃꯣꯏ꯫ Okay, okay, thank you very much. ꯉꯁꯤꯒꯤ ꯏꯚꯦꯟꯠꯁꯤꯗ ꯁꯔꯨꯛ ꯌꯥꯕꯤꯕꯒꯤꯗꯃꯛ ꯑꯩ ꯂꯟꯆꯦꯟꯕ ꯑꯃꯗꯤ ꯃꯣꯅꯤꯀꯥ ꯑꯅꯤꯕꯨ ꯊꯥꯒꯠꯆꯔꯤ꯫ ꯂꯟꯆꯦꯟꯕ, ꯍꯧꯖꯤꯛ ꯃꯅꯤꯄꯨꯔꯗ CSO ꯑꯣꯏꯔꯣ, ꯅꯠꯇ꯭ꯔꯒꯅ ꯂꯨꯞ ꯑꯃ ꯑꯣꯏꯔꯣ, ꯑꯦꯅꯤ ꯂꯨꯞ ꯑꯃ ꯑꯣꯏꯔꯒꯗꯤ ꯊꯤꯡꯖꯤꯟꯕꯁꯦ ꯌꯥꯝ ꯆꯠꯅꯩꯌꯦꯕ꯫ ꯅꯪ ꯊꯤꯡꯖꯤꯜꯂꯦ, ꯁꯤ ꯁꯦꯠꯄ ꯌꯥꯔꯣꯏ, ꯆꯥꯕ ꯌꯥꯔꯣꯏ, ꯇꯧꯕ ꯌꯥꯔꯣꯏ, ꯑꯦꯅꯤꯊꯤꯡ ꯊꯤꯡꯖꯤꯟꯕ ꯌꯥꯏ ꯀꯣ꯫ ꯑꯦꯅꯤ ꯀꯩꯅꯣꯝꯃ ꯇꯧꯔꯒꯗꯤ ꯌꯥꯝ ꯊꯤꯡꯖꯤꯟꯕꯁꯦ ꯆꯠꯅꯩꯌꯦꯕ꯫ ꯅꯪꯅ ꯊꯤꯡꯖꯤꯟꯅꯤꯡꯕ ꯃꯅꯤꯄꯨꯔꯗ ꯆꯠꯅꯕ ꯑꯃ ꯍꯥꯏꯇꯥꯔꯦ, ꯀꯩꯅꯣꯝꯃ ꯂꯩ, ꯅꯪꯉꯣꯟꯗ ꯊꯤꯡꯖꯤꯟꯕꯒꯤ ꯄꯋꯥꯔꯁꯦ ꯄꯤ ꯇꯥꯔꯒꯗꯤ ꯀꯔꯤ ꯊꯤꯡꯖꯤꯟꯒꯅꯤ? ꯅꯨꯄꯤ ꯑꯅꯤ ꯂꯣꯟꯕ ꯌꯥꯔꯣꯏꯅ ꯊꯤꯡꯖꯤꯟꯅꯤ ꯑꯩꯗꯤ꯫ ꯑꯣꯀꯦ, ꯅꯨꯄꯤ ꯑꯅꯤ ꯂꯣꯟꯕ ꯌꯥꯔꯣꯏ꯫ ꯀꯔꯤ ꯃꯔꯝꯒꯤꯅꯣ ꯍꯥꯏꯔꯣ, ꯈꯤꯇꯪ ꯅꯪꯅ ꯄꯦꯟꯖꯗꯕꯗꯣ꯫ ꯍꯥꯏꯕꯗꯤ ꯑꯩꯈꯣꯏ ꯅꯨꯄꯤꯁꯤꯡꯁꯤꯁꯨꯀꯣ, ꯀꯩ ꯍꯥꯏꯗꯣꯏꯅꯣ ꯈꯪꯗ꯭ꯔꯦꯅꯦ꯫ ꯏꯄꯥ ꯄꯥꯈꯠꯂꯦ꯫ ꯑꯣꯀꯦ, ꯐꯔꯦ꯫ ꯉꯁꯥꯏ ꯁꯆꯤꯟꯒꯔꯒꯤ ꯄꯥꯎꯈꯨꯝꯗꯣ ꯅꯪꯉꯣꯟꯗ ꯑꯃꯨꯛ ꯂꯪꯁꯤꯜꯂꯛꯀꯦꯀꯣ꯫ ꯅꯪꯅ ꯅꯪ ꯃꯨꯕꯒꯤꯅꯦꯅ ꯌꯥꯝ ꯄꯦꯟꯖꯗꯕꯗꯣ, ꯁꯆꯤꯟꯒꯔꯅ ꯃꯥꯅ ꯍꯥꯏꯖꯔꯨꯕ ꯃꯇꯝꯗ ꯅꯨꯄꯤ ꯃꯌꯥꯝ ꯌꯥꯔꯛꯇꯕꯁꯦ ꯃꯥꯅ ꯉꯧꯔꯨꯕꯒꯤꯅꯦꯅ ꯀꯔꯤ ꯍꯥꯏꯅꯤꯡꯉꯤ? ꯇꯧꯁꯟꯅꯕ ꯃꯥꯜꯂꯦ ꯑꯩꯅ ꯈꯟꯕꯗ꯫ ꯇꯧꯁꯟꯅꯕ ꯃꯥꯜꯂꯦ꯫ ꯃꯌꯥꯝ ꯃꯃꯥꯡ ꯊꯣꯛꯂꯛꯄꯒꯤ ꯈꯔ ꯇꯧꯁꯟꯅꯕ ꯃꯥꯜꯂꯦ꯫ ꯑꯩꯁꯨ ꯃꯥꯜꯂꯦ꯫ ꯂꯟꯆꯦꯟꯕ, ꯀꯩꯅꯣꯅꯦ, ꯅꯪꯅ DGPꯁꯦ, ꯃꯅꯤꯄꯨꯔꯒꯤ DGPꯁꯦ ꯅꯪꯉꯣꯟꯗ ꯄꯤ ꯇꯥꯔꯕ, ꯅꯪ ꯀꯩꯗꯧꯅꯤ? ꯀꯩꯒꯨꯝꯕ DGPꯁꯦ ꯑꯩꯉꯣꯟꯗ ꯄꯤꯕ ꯇꯥꯔꯒꯗꯤ ꯐꯣꯔꯁꯇꯤ ꯈꯔ ꯇꯧꯔꯅꯤ꯫ ꯑꯣꯀꯦ꯫ ꯑꯩꯅ꯫ ꯑꯣꯀꯦ꯫ ꯑꯃꯨꯕꯗ ꯃꯨꯊꯤ ꯍꯥꯏꯔꯤꯕꯉꯩꯁꯦ ꯍꯥꯏꯒꯅꯨ ꯍꯥꯏꯅꯦꯕ ꯑꯩꯅ꯫ ꯌꯦꯁ꯫ ꯑꯉꯧꯕ ꯃꯤꯁꯦ ꯃꯨꯊꯤ ꯍꯥꯏꯌꯨ ꯍꯥꯏꯅꯦꯕ, ꯐꯣꯔꯁ ꯇꯧꯔꯅꯦꯕ ꯑꯩꯅ꯫ ꯑꯣꯀꯦ꯫ ꯑꯉꯧꯕ ꯃꯤꯁꯤꯗꯅ ꯃꯨꯊꯤ ꯀꯧꯍꯜꯂꯅꯤꯀꯣ꯫ ꯑꯃꯨꯕ ꯃꯤꯁꯤꯗꯅ ꯁꯛ ꯐꯖꯕꯅ ꯑꯣꯏꯅ ꯍꯥꯏꯍꯜꯂꯅꯤ, ꯐꯣꯔꯁ ꯈꯔ ꯇꯧꯔꯅꯤ ꯍꯥꯏꯇꯥꯔꯦ꯫ ꯑꯣꯀꯦ꯫ ꯑꯣꯀꯦ, ꯅꯥꯎ ꯑꯩꯈꯣꯏꯒꯤ ꯌꯨꯇ꯭ꯌꯨꯕꯔ ꯑꯍꯨꯝꯁꯤꯗ ꯑꯩꯈꯣꯏ ꯇꯦꯂꯤꯚꯤꯖꯟꯒꯤ ꯍꯧꯖꯤꯛ ꯃꯅꯤꯄꯨꯔꯗ ꯑꯩꯈꯣꯏ ꯅꯨꯃꯤꯠ ꯈꯨꯗꯤꯡꯒꯤ ꯄ꯭ꯔꯥꯏꯝ ꯇꯥꯏꯝ ꯗꯤꯁꯀꯁꯟ ꯇꯧꯋꯤꯗꯅꯀꯣ, ꯑꯔꯅꯥꯕ ꯒꯣꯁ꯭ꯋꯥꯃꯤꯅ ꯇꯧꯕ ꯑꯗꯨꯃꯥꯏꯅ ꯃꯅꯤꯄꯨꯔꯗꯁꯨ ꯐꯣꯔ ꯑꯦꯕ꯭ꯔꯤ ꯄꯨꯡ 6 ꯈꯨꯗꯤꯡꯒꯤ, 6 ꯈꯨꯗꯤꯡꯒꯤ, 5 ꯈꯨꯗꯤꯡꯒꯤ ꯇꯣꯉꯥꯟ ꯇꯣꯉꯥꯟꯕ TV channel ꯑꯩꯈꯣꯏ ꯂꯩꯔꯤꯕ ꯇꯔꯦꯠ ꯅꯤꯄꯥꯟ ꯃꯌꯥꯝꯁꯤꯗ ꯑꯦꯕ꯭ꯔꯤꯗꯦ ꯄ꯭ꯔꯥꯏꯝ ꯇꯥꯏꯝ ꯗꯤꯁꯀꯁꯟ ꯇꯧꯋꯦꯕ꯫ ꯁꯤꯗꯕ ꯌꯥꯏꯀꯣ, ꯀꯩꯁꯨ ꯀꯥꯏꯗꯦ꯫ ꯃꯤ ꯃꯃꯤꯡꯗ ꯄꯟꯗ꯭ꯔ ꯂꯣꯏꯔꯦꯀꯣ꯫ ꯑꯗ ꯍꯥꯏꯅꯤꯡꯕ ꯍꯥꯏꯕ ꯌꯥꯏ, ꯃꯔꯝꯗꯤ ꯑꯩꯁꯨ ꯈꯔ ꯆꯩꯅꯤꯡꯉꯤ ꯅꯣꯏꯗꯀꯣ꯫ ꯑꯗꯨꯅ ꯐꯥꯒꯤ ꯇꯧꯕꯅꯦ꯫ ꯂꯟꯆꯦꯟꯕ, ꯅꯪꯅ TVꯗ ꯇꯧꯕ ꯗꯤꯁꯀꯁꯟꯁꯦ, ꯁꯤꯗ ꯅꯪꯒꯤ ꯌꯥꯝ ꯐꯦꯚꯣꯔꯥꯏꯠ ꯑꯣꯏꯕ ꯄꯦꯅꯦꯂꯤꯁꯀ ꯂꯩꯕ꯭ꯔꯥ? ꯅꯪ ꯃꯥꯅ ꯉꯥꯡꯕꯁꯤꯗꯤ ꯌꯥꯝ ꯇꯥꯅꯤꯡꯉꯤ ꯀꯥꯏꯅ ꯈꯟꯕ? ꯂꯩ꯫ ꯁꯨꯡꯇꯥ ꯇꯥꯅꯤꯡꯗꯕꯗꯤ ꯂꯩꯕ꯭ꯔꯥ? ꯂꯩ ꯍꯥꯏꯇꯥꯔꯦ, ꯑꯗꯨꯝ ꯀꯩꯅꯣ ꯇꯧꯔꯕꯅꯤꯅ꯫ ꯈꯤꯇꯪ ꯍꯥꯏꯌꯨꯅꯦ, TV ꯄꯦꯅꯦꯂꯤꯁꯀꯤ ꯃꯇꯥꯡꯗ ꯅꯪ ꯀꯔꯤ ꯍꯥꯏꯅꯤꯡꯕ ꯂꯩ? ꯑꯩ XYZ ꯃꯃꯤꯡꯗꯤ ꯄꯜꯂꯔꯣꯏꯒꯦ, ꯑꯗꯨꯕꯨ ꯑꯩꯅ ꯌꯥꯝꯅ ꯄꯥꯝꯖꯕ ꯑꯗꯨꯗꯤ ꯑꯩ ꯄꯟꯖꯒꯦ꯫ ꯌꯦꯁ, ꯑꯗꯨꯗꯤ ꯄꯟꯕ ꯌꯥꯏ, ꯀꯩꯁꯨ ꯀꯥꯏꯗꯦ꯫ ꯇꯁꯦꯡꯅ ꯃꯌꯥꯝꯅꯁꯨ ꯄꯥꯝꯕꯤꯔꯝꯒꯅꯤ ꯍꯥꯏꯅ ꯈꯜꯂꯦ꯫ ꯗꯥ ꯔꯥꯖ ꯅꯣꯡꯊꯣꯝꯕꯝꯗꯤ ꯐꯖꯅ ꯄꯥꯝꯃꯦ꯫ ꯑꯣꯀꯦ꯫ ꯑꯗꯣ ꯑꯩꯈꯣꯏ ꯗꯥ ꯃꯤꯔꯥꯖꯁꯨ ꯑꯗꯨꯝ ꯀꯩꯁꯨ ꯅꯣꯞꯇꯕꯅꯤꯗ꯫ ꯗꯥ ꯔꯥꯖꯇꯒꯤ ꯐꯝꯃꯦꯅ ꯍꯥꯏꯖꯟꯅꯕ ꯅꯠꯇꯦꯀꯣ꯫ ꯑꯩ ꯑꯣꯖꯥꯅꯦ ꯗꯥ ꯔꯥꯖꯇꯣ, ꯑꯩꯅ ꯌꯥꯝ ꯔꯦꯁꯄꯦꯛ ꯇꯧꯖꯕ, ꯃꯉꯣꯟꯗꯩ ꯇꯝꯖꯔꯤꯅꯤ꯫ ꯍꯥꯏꯗꯤ ꯃꯥꯟꯅꯅ ꯆꯠꯂꯦꯕ꯫ ꯑꯩꯈꯣꯏꯒꯤ ꯁꯝꯅ ꯍꯥꯏꯔꯕꯗ ꯑꯩꯈꯣꯏ ꯗꯥ ꯁꯣꯔꯤ ꯁꯦꯟꯖꯝ ꯍꯣꯏ ꯁꯥꯇ꯭ꯔꯁꯦ ꯑꯗꯨꯝ ꯃꯥꯟꯅꯩꯗꯅ꯫ ꯑꯗꯨꯃꯥꯏꯅ ꯇꯧꯗꯅ ꯑꯗꯨꯝ ꯗꯥ ꯔꯥꯖ ꯅꯣꯡꯊꯣꯝꯕꯝ ꯍꯣꯏꯅ ꯉꯥꯡꯊꯣꯛ ꯁꯛꯇꯣꯔꯛꯄꯁꯦ ꯑꯗꯨꯝ ꯗꯥ ꯃꯤꯔꯥꯖꯇꯁꯨ ꯈꯔ ꯀ꯭ꯋꯥꯂꯤꯇꯤ ꯑꯗꯨꯒꯨꯝꯕ ꯈꯔ ꯌꯥꯎꯋꯦꯕ ꯑꯩꯈꯣꯏꯅ ꯍꯦꯛ ꯌꯦꯡꯖꯕ ꯃꯇꯝꯗ꯫ ꯑꯩ ꯇꯝꯖꯔꯤꯅꯤ꯫ ꯑꯗꯨꯒꯨꯝꯕ ꯈꯔ ꯑꯩꯅꯁꯨ ꯌꯥꯝ ꯑꯦꯗꯃꯤꯌꯔ ꯇꯧꯅꯀꯣ, ꯑꯩꯈꯣꯏꯅ ꯃꯍꯩꯔꯣꯏ ꯑꯣꯏꯔꯤꯉꯩ ꯃꯇꯝꯗꯒꯤ ꯍꯧꯔ, ꯁꯥꯇ꯭ꯔ ꯑꯣꯏꯔꯤꯉꯩ ꯃꯇꯝꯗꯒꯤ ꯗꯥ ꯔꯥꯖꯅ ꯇꯤꯚꯤꯗ ꯇꯧꯕ ꯈꯣꯠꯄ ꯃꯌꯥꯝꯗꯣ ꯑꯗꯨ ꯎꯖꯔꯒ, ꯑꯩ ꯑꯗꯨꯝ ꯉꯁꯤꯁꯨ ꯃꯥ ꯊꯦꯡꯅꯕꯗ ꯁ꯭ꯋꯥꯏ ꯑꯦꯕ꯭ꯔꯤ ꯄꯕ꯭ꯂꯤꯛ ꯄ꯭ꯂꯦꯠꯐꯣꯝꯗ ꯑꯗꯨꯝ, ꯄ꯭ꯂꯦꯠꯐꯣꯝ ꯈꯨꯗꯤꯡꯃꯛꯇ ꯑꯗꯨꯝ ꯍꯥꯏꯔ ꯂꯥꯛꯆꯕꯅꯤ꯫ ꯑꯗꯨꯝ ꯑꯩ ꯃꯉꯣꯟꯗꯒꯤ ꯇꯝꯖꯕꯗꯨꯅꯤ꯫ ꯌꯦꯁ, ꯃꯈꯥ ꯇꯥꯕꯤꯌꯨ꯫ ꯍꯣꯏ, ꯑꯗꯨꯒ ꯗꯤꯁꯀꯁꯟ ꯑꯋꯥꯔꯗ ꯄꯥꯝꯖꯗꯕ ꯍꯥꯏꯇꯥꯔꯒꯗꯤ ꯃꯣꯗꯔꯦꯇꯔ ꯑꯣꯏꯔꯒꯀꯣ, ꯑꯩꯈꯣꯏꯒꯤ ꯄꯦꯅꯦꯂꯤꯁꯅ ꯉꯥꯡꯉꯤꯗꯨꯗ ꯃꯔꯛꯇ ꯄꯠ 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 ꯊꯠꯄ ꯈꯔ ꯌꯥꯎꯋꯦꯕ, ꯑꯗꯨꯒꯨꯝꯕꯗꯨꯗꯤ ꯄꯥꯝꯖꯗꯦ꯫ ꯑꯣꯀꯦ, ꯑꯗꯨꯝꯗꯤ ꯄꯥꯝꯗꯦꯕꯀꯣ꯫ ꯑꯗꯨꯒ ꯅꯪꯅ ꯈ꯭ꯋꯥꯏꯗꯒꯤ ꯄꯥꯝꯈꯤꯕ ꯇꯤꯚꯤ ꯁꯣ ꯑꯃ, ꯅꯪꯅ ꯉꯁꯤꯐꯥꯎꯗ ꯅꯤꯡꯁꯤꯡꯕ ꯑꯃ ꯂꯩꯔꯒꯗꯤ ꯑꯗꯨꯝꯇꯪ ꯄꯟꯕꯤꯌꯨ꯫ ꯉꯁꯤꯐꯥꯎꯗ ꯅꯤꯡꯁꯤꯡꯕ, ꯑꯗꯨ ꯄꯤꯛꯂꯤꯉꯩꯗꯩ ꯑꯗꯨꯝ ꯀꯩꯅꯣ, ꯃꯤꯁꯇꯔ ꯕꯤꯟꯁꯦ ꯑꯃꯗꯤ ꯑꯁ ꯄꯥꯝꯖꯩ ꯌꯥꯝꯅ꯫ ꯃꯤꯁꯇꯔ ꯕꯤꯟꯁꯦ? ꯑꯣꯀꯦ, ꯃꯤꯁꯇꯔ ꯕꯤꯟꯒꯤ ꯃꯥꯒꯤ ꯑꯦꯛꯇꯤꯡꯗ ꯃꯔꯨꯑꯣꯏꯅ ꯄꯥꯝꯃꯤꯁꯦ ꯀꯗꯥꯏꯋꯥꯏ ꯑꯦꯔꯤꯌꯥꯁꯤꯅꯣ? ꯃꯥꯒꯤ, ꯍꯥꯏꯗꯤ ꯋꯥ ꯁꯨꯡꯉꯥꯡ ꯉꯥꯡꯗ꯭ꯔꯒꯁꯨ ꯃꯆꯤꯟꯅ ꯀꯩꯅ ꯃꯥꯒꯤ ꯑꯦꯛꯇꯤꯡꯅ ꯄꯣꯁꯆꯔꯅ ꯇꯧꯔꯒ ꯃꯤ ꯅꯣꯛꯍꯟꯕ ꯉꯝꯕꯁꯦ, ꯁꯤ ꯑꯃꯗꯤ ꯌꯥꯝ ꯊꯤ ꯄꯥꯝꯖꯩ꯫ ꯑꯣꯀꯦ, ꯑꯗꯨꯒ ꯂꯟꯆꯦꯟꯕꯗ ꯑꯩꯅ ꯑꯇꯣꯞꯄ ꯑꯃꯅ, ꯑꯩꯈꯣꯏ ꯇꯤꯚꯤꯗ ꯉꯥꯡꯉꯤꯕ, ꯂꯥꯎꯔꯤꯕ ꯃꯌꯥꯝ ꯀꯣ, ꯏꯚꯟ ꯁꯤꯚꯤꯜ ꯁꯣꯁꯥꯏꯇꯤꯗꯒꯤ ꯍꯧꯖꯤꯛ ꯃꯥꯡꯗ ꯐꯝꯃꯤ ꯁꯤꯚꯤꯜ ꯁꯣꯁꯥꯏꯇꯤꯒꯤ ꯂꯤꯗꯔ ꯃꯌꯥꯝ, ꯄꯣꯂꯤꯇꯤꯀꯦꯜ ꯄꯥꯔꯇꯤꯒꯤ ꯔꯤꯄ꯭ꯔꯖꯦꯟꯇꯦꯇꯤꯚ ꯃꯌꯥꯝ ꯌꯥꯎꯔꯤꯀꯣ꯫ ꯑꯗꯨꯒ ꯃꯣꯏ ꯃꯌꯥꯝꯅ ꯊꯝꯕ ꯋꯥꯐꯝꯁꯤꯡꯁꯤꯗ ꯅꯪꯅ ꯍꯥꯏꯅꯤꯡꯕ, ꯍꯥꯏꯕꯗꯤ ꯉꯝꯗꯗꯅ ꯂꯥꯛꯄ ꯍꯥꯏꯇꯥꯔꯦ, ꯄ꯭ꯂꯦꯠꯐꯣꯝ ꯑꯃ ꯐꯪꯗꯕꯒꯤ꯫ ꯑꯗ ꯀꯩꯒꯨꯝꯕ ꯍꯥꯏꯅꯤꯡꯕ ꯑꯃ ꯂꯩ ꯇꯥꯔꯒꯗꯤ ꯉꯁꯤ ꯀꯔꯤ ꯍꯥꯏꯅꯤ? ꯁꯤꯒꯤ ꯃꯇꯥꯡꯁꯤꯗꯗꯤ ꯑꯩꯗꯤ ꯀꯩꯁꯨ ꯈꯪꯖꯕꯁꯨ ꯅꯠꯆꯗꯦ, ꯑꯗꯨꯅ ꯑꯗꯨꯝ ꯍꯥꯏꯗꯤ ꯑꯈꯪ ꯑꯍꯩ ꯃꯌꯥꯝ ꯑꯃ ꯃꯃꯥꯡꯗꯁꯨ ꯂꯦꯡꯁꯤꯟꯕꯤꯔꯤꯀꯣ, ꯑꯗꯨꯝ ꯁꯣꯏꯈꯤꯕ ꯂꯥꯟꯈꯤꯕ ꯌꯥꯎꯔꯁꯨ ꯑꯗꯨꯝ ꯉꯥꯛꯄꯤꯌꯣ꯫ ꯑꯗꯨ ꯇꯁꯦꯡꯅꯗꯤ ꯑꯩꯈꯣꯏ ꯍꯥꯏꯍꯟꯅꯤꯡꯕ ꯍꯥꯏꯁꯦ, ꯑꯩꯈꯣꯏ ꯃꯅꯤꯄꯨꯔꯗ ꯍꯧꯖꯤꯛ ꯊꯣꯛꯂꯤꯕ ꯏꯔꯥꯡꯁꯤꯒꯤ ꯃꯇꯥꯡꯗ ꯑꯣꯏꯅ ꯂꯥꯛꯑꯒꯦ꯫ ꯍꯧꯖꯤꯛ ꯏꯔꯥꯡꯁꯤꯒꯤ ꯃꯇꯥꯡꯗ, ꯍꯣꯏ, ꯉꯥꯡꯕ ꯌꯥꯕ ꯋꯥ, ꯌꯥꯗꯕ ꯋꯥ ꯍꯥꯏꯕ ꯑꯃꯗꯤ ꯂꯩꯗꯤꯀꯣ, ꯃꯌꯥꯝ ꯃꯃꯥꯡꯗ ꯁꯣꯁꯤꯌꯦꯜ ꯃꯦꯗꯤꯌꯥꯗ ꯀꯩꯗꯀꯣ꯫ ꯑꯗꯨ ꯈꯪꯗꯦ, ꯏꯔꯥꯡꯁꯦ ꯂꯣꯏꯁꯟꯅꯕ ꯑꯣꯏꯅ ꯇꯧꯍꯟꯅꯤꯡꯉꯦ꯫ ꯁꯤꯗ ꯑꯣꯏꯅ ꯁꯝꯖꯜꯂꯒꯦ꯫ ꯑꯣꯀꯦ, ꯁꯝꯖꯜꯂꯒꯦ꯫ ꯌꯥꯝ ꯉꯥꯡꯉꯗꯤ ꯌꯥꯝ ꯁꯣꯏꯔꯛꯑꯅꯦꯕ꯫ ꯌꯥꯝ ꯁꯣꯏꯔꯛꯑꯅꯤ꯫ ꯑꯣꯀꯦ, ꯀꯩꯁꯨ ꯀꯥꯏꯗꯦꯀꯣ꯫ ꯉꯁꯤ ꯑꯦꯅꯥꯂꯥꯏꯁꯤꯁ ꯑꯃꯅꯤ, ꯍꯥꯏꯗꯤ ꯀꯃꯟ ꯄꯤꯄꯜ ꯑꯃꯅꯤ, ꯆꯞ ꯃꯥꯟꯅꯩꯀꯣ ꯑꯩꯈꯣꯏ ꯂꯣꯏꯅꯃꯛꯁꯦ꯫ ꯑꯩꯈꯣꯏꯅ ꯇꯤꯚꯤꯗ ꯉꯥꯡꯅꯔꯤꯕ ꯇꯧꯔꯤꯕ ꯃꯌꯥꯝꯁꯦ ꯑꯩꯈꯣꯏꯒꯤ ꯀꯃꯟ ꯄꯤꯄꯜꯅ, ꯃꯌꯥꯝꯅ ꯍꯪꯕꯤꯔꯝꯕ ꯌꯥꯏ꯫ ꯉꯁꯤ ꯇꯤꯚꯤꯒꯤ ꯄ꯭ꯂꯦꯠꯐꯣꯝ ꯑꯃꯗ ꯌꯨꯇ꯭ꯌꯨꯕꯔꯒꯤ ꯏꯟꯐ꯭ꯂꯨꯌꯦꯟꯁꯔ ꯃꯌꯥꯝ ꯑꯃ ꯀꯔꯤꯒꯤ ꯀꯧꯔꯛꯏꯅꯣꯁꯦ꯫ It is very interesting. ꯑꯩꯈꯣꯏ ꯍꯌꯦꯡꯁꯦ, ꯅ꯭ꯌꯨ ꯌꯔꯁꯦ ꯃꯅꯤꯄꯨꯔ ꯀꯣꯟꯀ꯭ꯂꯦꯞ ꯍꯥꯏꯗꯅ ꯑꯩꯈꯣꯏ ꯄ꯭ꯔꯣꯒ꯭ꯔꯥꯝ ꯃꯔꯤ ꯊꯝꯃꯤ꯫ ꯄ꯭ꯔꯣꯒ꯭ꯔꯥꯝ ꯃꯔꯤꯁꯤꯗ ꯄꯣꯂꯤꯇꯤꯀꯦꯜ ꯀꯣꯟꯀ꯭ꯂꯦꯞ ꯑꯃꯅꯦ, then business conclave ꯑꯃꯅꯦ, ꯌꯨꯠ ꯀꯣꯟꯀ꯭ꯂꯦꯞ ꯑꯃꯅꯦ, ꯑꯗꯨꯒ ꯑꯇꯣꯞꯄ ꯄꯣꯂꯤꯇꯤꯁꯤꯌꯟ ꯑꯃꯒꯤ ꯏꯟꯇꯔꯦꯛꯁꯟꯅꯦ꯫ ꯁꯨꯃꯥꯏꯅ ꯀꯣꯟꯀ꯭ꯂꯦꯞ ꯃꯔꯤ, ꯃꯅꯤꯄꯨꯔ ꯌꯨꯅꯤꯚꯔꯁꯤꯇꯤꯒꯤ ꯁ꯭ꯇꯨꯗꯦꯟꯠꯁꯤꯡ ꯑꯗꯨꯒ ꯙꯅꯃꯟꯖꯨꯔꯤ ꯌꯨꯅꯤꯚꯔꯁꯤꯇꯤꯒꯤ ꯁ꯭ꯇꯨꯗꯦꯟꯠꯁꯤꯡꯅ ꯑꯣꯗꯤꯌꯦꯟꯁ ꯄꯦꯅꯦꯜ ꯑꯣꯏꯒꯗꯧꯕ ꯑꯗꯨꯒꯨꯝꯕ ꯌꯥꯝ ꯏꯟꯇꯔꯦꯁꯇꯤꯡ ꯑꯣꯏꯕ ꯄ꯭ꯔꯣꯒ꯭ꯔꯥꯝꯅꯤ꯫ ꯕꯠ ꯑꯩꯈꯣꯏꯅ ꯉꯁꯤ ꯕꯥꯏ ꯕꯥꯏꯒꯤ ꯅꯨꯃꯤꯠꯇ ꯁꯤꯒꯤ ꯁꯣꯁꯤꯌꯦꯜ ꯃꯦꯗꯤꯌꯥꯒꯤ ꯁꯦꯟꯁꯦꯁꯟ ꯃꯌꯥꯝ ꯑꯃ ꯄꯨꯔꯒ ꯂꯥꯛꯄꯒꯤ ꯃꯔꯝꯁꯦ ꯑꯩ ꯑꯗꯨꯝ ꯃꯌꯥꯝ ꯊꯝꯖꯒꯦ꯫ ꯑꯩꯈꯣꯏꯒꯤ ꯔꯣ ꯑꯣꯏꯕ, ꯌꯥꯝꯅ ꯑꯩꯈꯣꯏꯒꯤ ꯈꯨꯡꯒꯪꯗ ꯑꯃꯁꯨꯡ ꯑꯩꯈꯣꯏꯒꯤ ꯏꯆꯝ ꯆꯝꯕ ꯃꯤꯌꯥꯝꯅ ꯀꯔꯝ ꯍꯥꯏꯅ ꯀꯔꯝꯕ ꯄꯨꯟꯁꯤ ꯃꯍꯤꯡꯗ ꯍꯤꯡꯉꯤ ꯍꯥꯏꯕꯗꯣ ꯆꯞ ꯆꯥꯅ ꯄꯨꯊꯣꯛꯄ ꯑꯗꯨꯒꯨꯝꯕ ꯏꯟꯐ꯭ꯂꯨꯌꯦꯟꯁꯔꯁꯤꯡꯗ ꯑꯩ ꯉꯁꯤ ꯄꯨꯔ ꯂꯥꯛꯆꯔꯤꯁꯤ꯫ ꯌꯥꯝꯅ ꯑꯔꯪ ꯑꯔꯥꯛ, ꯌꯥꯝꯅ ꯒ꯭ꯂꯦꯃꯔ ꯑꯣꯏꯕ ꯁꯥꯏꯠ ꯑꯃꯗ ꯃꯗꯨ ꯃꯌꯥꯝꯗꯣ ꯄꯨꯊꯣꯛꯑꯀꯥꯟꯗ ꯑꯩꯈꯣꯏꯒꯤ ꯃꯦꯀꯞꯀꯤ ꯑꯣꯏꯕ ꯅꯠꯇ꯭ꯔꯒꯅ ꯇꯣꯉꯥꯟ ꯇꯣꯉꯥꯟꯕ ꯒ꯭ꯂꯦꯃꯔ ꯑꯥꯔꯇꯤꯀꯜꯁ ꯃꯌꯥꯝ ꯑꯃꯅ ꯌꯣꯝꯃꯀꯥꯟꯗ ꯁꯦꯝꯕ ꯑꯗꯨꯒꯨꯝꯕ ꯑꯩꯈꯣꯏꯒꯤ ꯀꯣꯟꯇꯦꯟ ꯀ꯭ꯔꯤꯌꯦꯇꯔꯁꯤꯡꯗꯨ ꯅꯠꯇꯦ ꯑꯩꯅ ꯉꯁꯤ ꯄꯨꯔ ꯂꯥꯛꯆꯔꯤꯁꯦ꯫ ꯑꯁꯦꯡꯕ ꯃꯅꯤꯄꯨꯔꯒꯤ ꯏꯆꯝ ꯆꯝꯕ ꯂꯥꯏꯔꯕ ꯄ꯭ꯔꯖꯥ ꯑꯃꯅ ꯈꯨꯡꯒꯪꯗ ꯀꯃꯥꯏ ꯍꯤꯡꯉꯤ, ꯅꯠꯇ꯭ꯔꯒꯅ ꯂꯥꯏꯔꯕ ꯃꯤꯁꯛ ꯑꯃꯈꯛꯅ, ꯅꯍꯥ ꯑꯃꯅ ꯀꯃꯥꯏꯅ ꯄꯨꯟꯁꯤ ꯍꯤꯡꯅꯕꯒꯤꯗꯃꯛꯇ ꯁ꯭ꯇ꯭ꯔꯒꯜ ꯇꯧꯏ ꯍꯥꯏꯕꯗꯣ, ꯃꯗꯨꯒꯤ ꯆꯞ ꯆꯥꯕ ꯑꯩꯈꯣꯏꯒꯤ ꯃꯦꯁꯦꯖ, ꯑꯗꯨꯒꯤ ꯋꯤꯁꯗꯝ ꯃꯌꯥꯝꯗꯣ ꯃꯤꯌꯥꯝꯗ ꯄꯤꯕ ꯃꯤꯁꯤꯡꯗꯣ ꯄꯨꯔ ꯂꯥꯛꯆꯕ ꯋꯥꯅꯤ꯫ ꯑꯗꯨꯗ ꯇꯤꯚꯤꯗ ꯉꯥꯡꯉꯤꯕ ꯃꯌꯥꯝꯁꯤꯅ ꯈꯜꯂꯤꯕ ꯃꯌꯥꯝꯁꯤ, ꯑꯗꯨ ꯃꯣꯏꯅ ꯉꯥꯡꯊꯣꯔꯛꯏꯕ ꯃꯌꯥꯝꯁꯤꯒꯤ ꯃꯃꯤ ꯑꯩꯈꯣꯏꯒꯤ ꯈꯨꯟꯅꯥꯏꯁꯤꯗ ꯂꯩꯔꯤꯕ ꯀꯃꯟ ꯄꯤꯄꯜꯗ ꯀꯃꯥꯏꯅ ꯇꯥꯒꯦꯁꯦ, ꯁꯤ ꯂꯟꯆꯦꯟꯕꯅ, ꯁꯆꯤꯟꯀꯔꯅ ꯅꯠꯇ꯭ꯔꯒ ꯅꯥꯎꯕ ꯃꯤꯅ ꯍꯥꯏꯕꯗ ꯀꯩꯁꯨ ꯀꯥꯏꯗꯦ ꯀꯣ꯫ ꯑꯗꯨꯒꯤꯗꯃꯛꯇꯅꯦ ꯑꯩ ꯍꯥꯏꯖꯔꯤꯁꯦ꯫ ꯐ꯭ꯔꯤꯂꯤ ꯍꯥꯏꯕꯤꯌꯨ꯫ ꯑꯩ ꯋꯥꯍꯪꯁꯦ ꯌꯥꯝ ꯁꯦꯔꯤꯌꯁ ꯑꯣꯏꯗꯤ ꯑꯣꯏꯗꯣꯏꯅꯤꯀꯣ, ꯐꯥꯒꯤ ꯑꯣꯏꯅ ꯈꯨꯝꯃꯁꯨ ꯀꯩꯁꯨ ꯀꯥꯏꯗꯦ꯫ ꯃꯅꯤꯄꯨꯔꯗ ꯊꯣꯛꯏꯕ ꯏꯔꯥꯡꯁꯦ, ꯏꯔꯥꯡ ꯃꯌꯥꯝ ꯊꯣꯛꯏꯗꯅ, ꯁꯤꯒꯤ ꯏꯔꯥꯡꯁꯤ ꯇꯤꯚꯤꯗ ꯗꯤꯁꯀꯁꯟ ꯇꯧꯔꯤꯕ ꯅꯠꯇ꯭ꯔꯒꯅ ꯄꯥꯎꯗ ꯍꯥꯞꯄꯤ ꯃꯌꯥꯝꯁꯤꯅ ꯍꯦꯟꯅ ꯊꯣꯛꯍꯜꯂꯦꯅ ꯈꯟꯕ꯭ꯔꯥ? ꯅꯠꯇ꯭ꯔꯒꯅ ꯏꯔꯥꯡꯁꯤ ꯁꯣꯜꯕ ꯇꯧꯕꯗ, ꯔꯤꯖꯣꯜꯕ ꯇꯧꯕ ꯀꯥꯟꯗ ꯇꯤꯚꯤ ꯗꯤꯁꯀꯁꯟꯁꯤꯅ ꯃꯇꯦꯡ ꯄꯥꯡꯉꯦꯅ ꯈꯟꯕ꯭ꯔꯥ? ꯇꯁꯦꯡꯅꯃꯛꯀꯤꯗꯤ ꯏꯔꯥꯡ ꯊꯣꯛꯍꯟꯕ ꯍꯥꯏꯁꯦ ꯗꯤꯁꯀꯁꯟ ꯑꯋꯥꯔꯅꯗꯤ ꯊꯣꯛꯍꯜꯂꯦ ꯍꯥꯏꯅꯗꯤ ꯂꯧꯖꯗꯦ ꯑꯩꯒꯤ ꯃꯣꯠꯇꯗꯤꯀꯣ꯫ ꯑꯩꯈꯣꯏꯒꯤ ꯁꯤꯒꯤ ꯃꯔꯛꯁꯤꯗ, ꯑꯩꯈꯣꯏ ꯃꯔꯛꯇ ꯗꯥ ꯃꯤꯔꯁꯅꯁꯨ ꯍꯥꯟꯅ ꯊꯝꯕꯤꯈꯤꯕꯅꯤ, ꯑꯩꯈꯣꯏ ꯃꯔꯛꯁꯤꯗ ꯑꯩꯈꯣꯏꯒꯤ ꯅꯤꯛꯄ ꯑꯃ ꯌꯥꯎꯔꯤ꯫ ꯁꯝꯅ ꯍꯥꯏꯔꯕꯗ ꯑꯩꯈꯣꯏꯒꯤ ꯀꯛꯆꯦꯡ ꯑꯉꯥꯡꯕꯒ ꯑꯃꯨꯕꯒ ꯖꯥꯔ ꯑꯃꯗ ꯍꯥꯞꯆꯤꯜꯂꯒ ꯊꯝꯕꯗ ꯃꯈꯣꯏꯁꯦ ꯀꯩꯝꯇ ꯈꯟꯅꯔꯣꯏꯕ ꯃꯌꯥꯝ꯫ ꯑꯗꯨꯒ ꯀꯔꯤꯒꯨꯝꯕ ꯑꯩꯈꯣꯏꯅ ꯖꯥꯔꯁꯦ ꯄꯥꯏꯈꯠꯂꯒ ꯅꯤꯛꯄ ꯃꯇꯝꯗ ꯑꯉꯥꯡꯕꯁꯤꯅ ꯈꯟꯅꯤ ꯑꯃꯨꯕꯅ ꯑꯩꯈꯣꯏꯗ ꯂꯥꯟꯗꯥꯔꯛꯑꯦꯅ, ꯑꯃꯨꯕꯁꯤꯅ ꯈꯟꯅꯤ ꯀꯛꯆꯦꯡ ꯑꯉꯥꯡꯕꯅ ꯑꯩꯈꯣꯏꯗ ꯂꯥꯟꯗꯥꯔꯛꯑꯦꯅ꯫ ꯑꯗꯨꯕꯨ ꯃꯣꯏꯅꯗꯤ ꯈꯪꯗꯦ ꯖꯥꯔꯗꯣ ꯀꯅꯥꯅ ꯅꯤꯛꯂꯛꯏꯅꯣ ꯍꯥꯏꯕꯗꯣ꯫ ꯑꯗꯨꯕꯨ ꯅꯤꯛꯂꯛꯏꯕ ꯃꯤꯗꯨꯅꯅꯦꯕ ꯃꯣꯏ ꯃꯁꯦꯟ ꯈꯟꯅꯔꯛꯏꯕ, ꯆꯤꯛꯅꯔꯛꯏꯕ, ꯂꯣꯏ ꯁꯤꯗꯣꯏꯅꯤꯀꯣ ꯃꯣꯏꯁꯦ꯫ ꯑꯃꯨꯕꯁꯨ ꯁꯤꯅꯤ, ꯑꯉꯥꯡꯕꯁꯨ ꯁꯤꯅꯤ꯫ ꯁꯤꯗ ꯍꯥꯏꯖꯅꯤꯡꯂꯤꯕꯗꯤ ꯍꯧꯖꯤꯛ ꯂꯥꯟ ꯇꯧꯔꯤꯕꯁꯦ ꯑꯩꯈꯣꯏ ꯂꯣꯏꯅꯃꯛ ꯑꯃꯁꯨ ꯁꯤꯅꯤ, ꯑꯃꯁꯨ ꯁꯤꯅꯤꯀꯣ꯫ ꯍꯨꯟꯅꯔꯗꯤ ꯅꯨꯡ ꯂꯩꯇꯨꯡ ꯋꯥꯠꯇꯦ ꯍꯥꯏꯕꯗꯨꯅꯤꯀꯣ ꯃꯌꯥꯝ꯫ ꯅꯤꯛꯂꯛꯏꯕ ꯃꯤꯗꯣ ꯑꯩꯈꯣꯏꯅ ꯈꯪꯗꯣꯛꯄ ꯑꯃ ꯆꯪꯉꯦꯕ꯫ ꯑꯩꯈꯣꯏ ꯁꯤꯗ ꯍꯧꯗꯣꯔꯛꯄ ꯑꯃ ꯌꯥꯎꯔꯤꯕ, ꯍꯧꯗꯣꯔꯛꯄ ꯃꯤꯗꯣ ꯊꯤꯒꯠꯇꯕꯤꯗ ꯑꯩꯈꯣꯏ ꯃꯁꯦꯟ ꯑꯣꯏꯅ ꯈꯠꯅꯔꯛꯄ, ꯌꯦꯡꯊꯤꯅꯔꯛꯄꯁꯦ, ꯁꯤ ꯑꯃꯗꯤ ꯑꯩ ꯇꯁꯦꯡꯅ ꯌꯥꯅꯤꯡꯗꯦ꯫ ꯑꯗꯨ ꯀꯅꯥꯅꯣ ꯍꯥꯏꯅ ꯊꯤꯗꯣꯛꯃꯤꯟꯅꯕ, ꯑꯩꯈꯣꯏꯅ ꯁꯝꯅ ꯍꯥꯏꯔꯕꯗ ꯀꯩꯒꯨꯝꯕ ꯑꯃ ꯇꯧꯔꯒꯁꯨ ꯀꯗꯥꯏꯗꯩꯅꯣꯅ ꯊꯤꯖꯤꯟꯃꯤꯟꯅꯁꯤ ꯍꯥꯏꯕ ꯍꯧꯗꯣꯔꯛꯄ꯫ Okay, okay, thank you very much. ꯂꯟꯆꯦꯟꯕ, ꯆꯥꯎꯕꯒꯤ ꯂꯥꯏꯕꯛꯁꯤ ꯀꯔꯤ ꯀꯔꯤ ꯊꯣꯛꯄ ꯌꯥꯎꯋꯤ ꯏꯁꯥꯗ? ꯉꯁꯥꯏ ꯍꯥꯏꯈ꯭ꯔꯤꯕ ꯃꯌꯥꯝꯁꯤꯗ꯫ ꯃꯥꯅꯦ, ꯑꯁꯦꯡꯕꯅꯦ꯫ ꯑꯩꯈꯣꯏꯅ ꯍꯦꯛ ꯈꯟꯖꯔꯨꯕꯒ ꯇꯧꯊꯣꯔꯛꯄꯒ ꯂꯣꯏꯅꯃꯛ ꯇꯥꯏꯑꯣꯟꯅꯕꯒꯨꯝꯕ ꯃꯌꯥꯝ ꯌꯥꯎꯋꯦꯕꯀꯣ꯫ ꯑꯗꯨꯝ ꯑꯩ ꯄꯨꯟꯁꯤꯗꯁꯨ ꯃꯌꯥꯝ ꯊꯣꯛꯇꯤ ꯊꯣꯛꯑꯦ꯫ ꯍꯥꯏ, ꯈꯔ ꯄꯟꯁꯤꯅꯦ꯫ ꯌꯥꯝꯅ ꯆꯝꯕ, ꯑꯁꯦꯡꯕ ꯑꯩꯈꯣꯏꯒꯤ ꯄꯨꯟꯁꯤꯒꯤ ꯃꯁꯛꯇꯨ ꯎꯠꯅꯕ ꯍꯣꯠꯅꯖꯩ ꯉꯁꯤꯗꯤ꯫ ꯏꯀꯥꯏꯕ ꯌꯥꯎꯕ꯭ꯔꯥ? ꯍꯥꯏꯒꯦ, ꯀꯩꯝ ꯏꯀꯥꯏꯗꯦ, ꯑꯗꯨꯝ ꯍꯥꯏꯒꯦ꯫ ꯉꯁꯥꯏ ꯈꯣꯡꯒ꯭ꯔꯥꯎ ꯁꯦꯈꯥꯏꯕ ꯌꯥꯎꯕ꯭ꯔꯥ ꯁꯝꯕꯜ ꯀꯥꯟꯕꯗ? ꯑꯗꯨꯃꯛꯇꯤ ꯌꯥꯎꯗꯦ, ꯑꯗꯨ ꯅꯠꯇꯕ꯫ ꯑꯗꯨꯒ ꯍꯥꯏꯔꯞ ꯃꯥꯟꯅꯕ ꯑꯃ꯫ ꯑꯩꯈꯣꯏꯅ ꯁꯝꯅ ꯍꯥꯏꯔꯕꯗ ꯑꯩꯅ ꯄꯥꯝꯖꯕ ꯅꯨꯄꯤꯒ ꯊꯦꯡꯅꯕꯁꯦꯀꯣ, ꯁꯛꯀ ꯈꯤꯇꯪ ꯃꯁꯥꯒ ꯅꯥꯜꯂꯤꯀꯥꯟꯗ ꯊꯦꯡꯅꯅꯤꯡꯕꯒ ꯌꯥꯎꯋꯦꯕꯀꯣ꯫ ꯑꯗꯣ ꯀꯗꯥꯏꯗꯩꯅꯣ ꯑꯩꯅꯒ ꯊꯕꯛ ꯁꯨꯕꯒ ꯋꯥꯅ ꯆꯠꯂꯤꯉꯩꯗꯒꯨꯝꯕ ꯊꯦꯡꯅꯕꯒꯨꯝꯕ꯫ ꯑꯗꯩꯗꯤ ꯗꯦꯂꯤꯚꯔꯤ ꯑꯗꯨꯝ ꯑꯩ ꯑꯗꯨꯝ ꯆꯠꯆꯩꯕ, ꯑꯗꯨꯝ ꯑꯩ ꯀꯔꯕꯥꯔ ꯃꯆꯥ ꯃꯆꯥ ꯈꯔ ꯇꯧꯖꯩꯕꯀꯣ꯫ ꯑꯗꯨꯒꯁꯦ ꯑꯩꯅ ꯂꯣꯏ ꯉꯝꯅꯕ ꯇꯧꯖꯕꯅꯤꯅ ꯑꯗꯨꯃꯥꯏꯅꯒ ꯆꯠꯂ ꯏꯃꯣꯠꯀ ꯃꯣꯠꯂꯤꯉꯩꯗ ꯇꯧꯕꯒꯨꯝꯕ, ꯑꯗꯩꯗꯤ ꯑꯁ, ꯑꯩꯅ ꯂꯤꯠꯂꯤꯕ ꯐꯨꯔꯤꯠꯁꯦ ꯍꯣꯕꯦ ꯍꯣꯕꯦꯒ ꯇꯧꯔ ꯂꯤꯠꯂꯛꯑꯀꯥꯟꯁꯦ ꯕꯖꯥꯔꯗꯒ ꯆꯠꯂꯀꯥꯟꯗꯀꯣ, ꯈꯣꯡꯒ꯭ꯔꯥꯎꯁꯦ ꯁꯦꯒꯥꯏꯔ ꯂꯩꯔꯝꯗꯅꯀꯣ, ꯑꯗꯨꯒ ꯑꯗꯨꯃꯥꯏꯅ ꯇꯧꯕꯒ ꯃꯌꯥꯝ ꯌꯥꯎꯋꯤ꯫ ꯑꯗꯨꯝ ꯑꯗꯨꯒꯨꯝꯕ ꯈꯔ꯫ ꯑꯗꯣ ꯆꯥꯎꯕꯒꯤ ꯂꯥꯏꯕꯛꯁꯦ ꯑꯩꯈꯣꯏ ꯃꯅꯤꯄꯨꯔꯗ ꯂꯩꯔꯤꯕ ꯃꯤꯗꯜ ꯀ꯭ꯂꯥꯁꯀꯤ ꯄꯥꯈꯪ ꯃꯆꯥ ꯃꯌꯥꯝꯁꯤꯗ ꯊꯣꯛꯄ ꯄꯨꯟꯁꯤꯒꯤ ꯁꯔꯨꯛ ꯑꯃꯅꯦꯅ ꯑꯩꯈꯣꯏ ꯑꯗꯨꯝ ꯎꯕ ꯌꯥꯏꯀꯣ꯫ ꯂꯟꯆꯦꯟꯕ, ꯂꯥꯁ ꯀꯣꯏꯁꯟ ꯑꯝꯇ ꯍꯪꯖꯒꯦꯀꯣ꯫ ꯇꯥꯏꯕꯪꯗꯁꯨ ꯃꯤꯅ ꯌꯥꯝ ꯁꯤꯊꯔꯦ ꯍꯥꯏꯔꯦꯀꯣ, ꯏꯅꯥꯎ꯫ ꯑꯗꯨ ꯑꯩ ꯑꯗꯨꯗ ꯀꯔꯤꯝꯇ ꯄꯦꯟꯕ ꯄꯣꯛꯇꯦ, ꯏꯅꯥꯎ, ꯌꯥꯝ ꯅꯨꯡꯉꯥꯏꯇꯦ꯫ ꯑꯗꯨ ꯁꯣꯁꯤꯌꯦꯜ ꯃꯦꯗꯤꯌꯥꯗꯗꯤ ꯁꯤꯊꯕ ꯌꯥꯎꯕ꯭ꯔꯥ? ꯌꯥꯎꯔꯒꯗꯤ ꯀꯃꯥꯏ ꯍꯦꯟꯗꯜ ꯇꯧꯕꯤ? ꯀꯔꯤ ꯀꯔꯤ ꯄꯦꯟꯗꯕ ꯊꯧꯗꯣꯛꯁꯤꯡ ꯌꯥꯎꯋꯤ? ꯀꯃꯥꯏ ꯎꯕꯤ? ꯍꯣꯏ, ꯁꯣꯁꯤꯌꯦꯜ ꯃꯦꯗꯤꯌꯥꯗ ꯁꯨꯃꯥꯏꯅ ꯊꯣꯛꯂꯛꯑꯕꯅꯤꯅ ꯃꯌꯥꯝꯁꯦ ꯑꯩꯕꯨ ꯅꯨꯡꯁꯤꯕꯤꯕ ꯈꯔ, ꯅꯨꯡꯁꯤꯕꯤꯗꯕ ꯈꯔ ꯂꯣꯏꯅꯃꯛ ꯌꯥꯎꯅꯦꯕꯀꯣ꯫ ꯐꯅ ꯐꯔꯦ ꯍꯥꯏꯔꯤꯕ ꯊꯕꯛ ꯇꯧꯔꯤꯕ, ꯑꯩ XYZ ꯃꯃꯤꯡꯗꯤ ꯄꯟꯖꯔꯣꯏꯒꯦ, ꯑꯐꯕ ꯂꯩꯕꯥꯛꯀꯤ ꯑꯐꯕ ꯊꯕꯛ ꯇꯧꯔꯤꯕ ꯃꯥꯐꯥꯎꯗ ꯍꯦꯇꯔꯁ ꯊꯣꯛꯏꯅꯦꯕ꯫ "ꯑꯦ, ꯅꯪꯗꯤ ꯑꯗꯨ ꯇꯧꯕꯗꯣ, ꯑꯗꯥ ꯇꯧꯕꯗꯣꯅ" ꯊꯣꯛꯏꯅꯦꯕ꯫ ꯑꯗꯣ ꯑꯩꯈꯣꯏ ꯀꯩꯁꯨ ꯂꯩꯇꯕ ꯑꯩꯈꯣꯏꯗꯗꯤ ꯀꯩꯗꯧꯕ ꯌꯥꯎꯔꯣꯏꯗꯣꯏꯅꯣ? ꯃꯌꯥꯝ ꯌꯥꯎꯗꯣꯏꯅꯦ꯫ ꯑꯗꯨꯒ ꯁꯝꯅ ꯍꯥꯏꯔꯕꯗ ꯑꯩꯈꯣꯏꯒꯤ ꯂꯥꯏꯅꯤ ꯍꯥꯏꯅꯔꯤꯕ ꯖꯤꯁꯨꯐꯥꯎꯗ ꯅꯨꯡꯁꯤꯕꯤꯗꯕ ꯃꯤ ꯈꯔ ꯌꯥꯎꯗꯅ ꯄꯥꯡ ꯇꯤꯡꯉ ꯍꯥꯠꯈ꯭ꯔꯤꯗꯨꯅꯤ꯫ ꯅꯨꯡꯁꯤꯕꯤꯗꯕ ꯃꯤ ꯍꯥꯏꯕꯁꯤꯗꯤ ꯑꯗꯨꯝ ꯂꯩꯌꯦꯕ꯫ ꯐꯅ ꯑꯐꯕ ꯊꯕꯛ ꯇꯧꯔꯁꯨ, ꯐꯠꯇꯕ ꯊꯕꯛ ꯇꯧꯔꯁꯨ ꯍꯦꯇꯔꯁꯤꯗꯤ ꯑꯗꯨꯝ ꯂꯩꯌꯦꯕ꯫ ꯑꯗꯣ ꯑꯩꯈꯣꯏ ꯀꯩꯁꯨ ꯂꯩꯇꯕ ꯑꯩꯈꯣꯏꯗꯗꯤ ꯍꯦꯇꯔꯁꯦ ꯑꯗꯨꯝ ꯊꯣꯛꯂꯛꯀꯅꯤ꯫ ꯑꯗꯨ ꯑꯣꯏ ꯇꯥꯔꯒꯁꯨ ꯂꯣꯏꯅꯃꯛ ꯏꯆꯤꯟ ꯏꯅꯥꯎꯅꯤꯅ ꯂꯣꯏ ꯈꯟꯗꯣꯛꯑꯒ ꯀꯔꯤꯝꯇ ꯑꯩ ꯀꯔꯤꯝ ꯈꯨꯝꯗꯦ꯫ ꯑꯗꯨꯝ ꯂꯣꯏ ꯅꯨꯡꯁꯤ ꯍꯥꯏꯇꯥꯔꯦ ꯃꯌꯥꯝ ꯂꯣꯏꯅꯃꯛ꯫ ꯑꯣꯀꯦ, ꯂꯟꯆꯦꯟꯕꯗꯅꯦ, ꯀꯔꯤꯒꯨꯝꯕ ꯂꯟꯆꯦꯟꯕꯅ ꯌꯥꯝ ꯃꯁꯛ ꯐꯖꯕ ꯃꯤ ꯑꯃ ꯍꯥꯏꯇꯥꯔꯦ, ꯗꯥ ꯒꯣꯀꯨꯜꯒꯨꯝꯕ ꯑꯃ ꯑꯣꯏꯔꯝꯃꯕ, ꯑꯗꯨ ꯑꯣꯏꯇꯥꯔꯒꯗꯤ ꯂꯟꯆꯦꯟꯕ ꯀꯩ ꯇꯧꯔꯝꯅꯤ? ꯑꯩꯗꯤ ꯑꯗꯨꯒꯨꯝꯕ ꯃꯤ ꯑꯃꯒ ꯑꯣꯏꯔꯝ ꯇꯥꯔꯒꯗꯤ ꯑꯩ ꯁꯨꯃꯥꯏꯅ ꯇꯧꯅꯤ ꯀꯥꯏꯅ ꯈꯟꯕꯁꯦ ꯀꯩ ꯂꯩꯒꯦꯕ? ꯑꯩ ꯃꯨꯕꯩ ꯚꯤꯗꯤꯑꯣ ꯁꯦꯝꯃꯝꯃꯣꯏ꯫ Okay, okay, thank you very much. ꯉꯁꯤꯒꯤ ꯏꯚꯦꯟꯠꯁꯤꯗ ꯁꯔꯨꯛ ꯌꯥꯕꯤꯕꯒꯤꯗꯃꯛ ꯑꯩ ꯂꯟꯆꯦꯟꯕ ꯑꯃꯗꯤ ꯃꯣꯅꯤꯀꯥ ꯑꯅꯤꯕꯨ ꯊꯥꯒꯠꯆꯔꯤ꯫